ꯃꯌꯥꯝ, ꯍꯧꯖꯤꯛꯁꯦ ꯅꯨꯡꯊꯤꯟꯒꯤ ꯄꯨꯡ 7:30 ꯇꯥꯔꯦ꯫ ꯑꯗꯣ ꯑꯩ ꯍꯧꯖꯤꯛ ꯉꯥ ꯈꯤꯇꯪꯒ ꯑꯗꯒꯤ ꯁꯪꯒꯣꯝ ꯈꯤꯇꯪꯒ ꯂꯧꯒꯦ ꯍꯥꯏ ꯊꯣꯛꯂꯛꯄ꯫ ꯑꯗꯣ ꯃꯣꯏ ꯍꯌꯦꯡꯁꯦ ꯈ꯭ꯔꯤꯁꯃꯥꯁ ꯑꯣꯏꯕꯅꯤꯅꯅꯦ, ꯀꯩꯅꯣ, ꯑꯉꯥꯡꯁꯤꯡꯅ ꯁꯦꯠꯅꯕ, ꯃꯣꯏ ꯁꯥꯟꯇꯥ ꯀ꯭ꯂꯣꯁꯀ ꯍꯥꯏꯕ꯭ꯔꯥ ꯈꯪꯗꯦ, ꯑꯗꯨꯅ ꯁꯦꯠꯅꯕ ꯉꯁꯪ ꯉꯁꯪ ꯉꯥꯡꯕ ꯐꯤꯔꯣꯟꯁꯤꯡꯁꯦ ꯌꯥꯝ ꯌꯣꯟꯅꯕꯩꯌꯦꯕꯀꯣ꯫ ꯑꯗꯣ ꯐꯖꯕꯗꯣ ꯑꯗꯨꯝ ꯌꯦꯡꯉꯤꯅꯦꯕ꯫ ꯑꯗꯣ ꯃꯣꯏꯁꯦ ꯃꯇꯝ ꯃꯇꯝꯒꯤ ꯑꯩꯈꯣꯏꯒꯤ ꯐꯦꯁꯇꯤꯚꯦꯜ ꯂꯥꯛꯄ ꯃꯇꯝꯁꯦ ꯐꯖ ꯐꯖꯕ ꯃꯥꯏ ꯃꯥꯏꯒꯤ ꯄꯣꯠꯁꯦ ꯌꯣꯟꯒꯅꯦꯕ ꯁꯤꯒꯀꯣ꯫ ꯑꯗꯨꯝ ꯉꯥꯏꯍꯥꯛ ꯌꯦꯡꯉꯦ ꯃꯌꯥꯝ꯫ ꯑꯗꯣ ꯃꯣꯏ ꯃꯄꯥꯁꯨ ꯐꯪꯅꯔꯦ꯫ ꯃꯥ ꯁꯤꯒꯤ ꯕꯁꯁꯤꯒ ꯂꯥꯛꯅ ꯂꯩꯔꯝꯃꯦꯕꯀꯣ ꯃꯌꯥꯝ, ꯁꯤ ꯕꯁꯁꯤꯒ꯫ ꯑꯗꯣ ꯑꯩꯈꯣꯏꯅꯤ ꯌꯨꯝꯗ ꯍꯜꯂꯅꯤ꯫ ꯑꯗꯣ ꯁꯤꯒ ꯑꯩꯅꯁꯨꯅꯦ ꯀꯦꯛꯁꯦ ꯈꯤꯇꯪ ꯂꯧꯒꯦ ꯍꯥꯏꯅ ꯌꯦꯡꯉꯤꯕꯀꯣ꯫ ꯀꯦꯛ ꯂꯧꯗ꯭ꯔꯦ, ꯍꯧꯖꯤꯛ ꯑꯀꯛꯄ ꯑꯣꯏꯅ ꯃꯇꯦꯛ ꯃꯇꯦꯛ ꯈꯔ ꯂꯧꯔꯦꯕ꯫ ꯑꯗꯣ ꯃꯣꯏ ꯍꯌꯦꯡꯁꯦ ꯈ꯭ꯔꯤꯁꯃꯥꯁꯀꯤ ꯌꯥꯝ ꯐꯖꯅ ꯌꯣꯟ ꯂꯩꯔꯝꯃꯦ ꯃꯌꯥꯝ꯫ ꯑꯩꯈꯣꯏ ꯃꯤꯁꯇꯔ ꯂꯥꯛꯑꯦ꯫ ꯑꯗꯣ ꯃꯥꯅ ꯀꯩꯅꯣꯝꯒ ꯄꯣꯔꯛꯑꯦꯕ ꯕꯦꯒ ꯃꯅꯨꯡꯗ꯫ ꯑꯝꯇ ꯌꯦꯡꯒꯦ ꯀꯔꯤ ꯄꯣꯔꯛꯏꯅꯣ ꯍꯥꯏꯗꯣ꯫ ꯀꯩꯅꯣ ꯑꯗꯨꯕꯨ? ꯀꯩꯅꯣ ꯑꯗꯨꯕꯨ? ꯍꯣꯡꯇꯣꯛꯑ ꯌꯦꯡꯁꯤ꯫ ꯒꯥꯔꯤꯗ ꯃꯤ ꯇꯤꯟꯕ ꯄꯥꯛꯑꯕ ꯄꯥꯛꯇꯕ ꯈꯪꯗꯦ꯫ ꯄꯥꯛꯇ ꯃꯥꯜꯂꯦ꯫ ꯋꯥꯎ, ꯀꯩꯅꯣꯁꯦ? ꯑꯩꯈꯣꯏ ꯃꯄꯨꯅ ꯑꯦꯗꯚꯥꯟꯁꯇ ꯈ꯭ꯔꯤꯁꯃꯥꯁꯀꯤ ꯒꯤꯐ ꯄꯤ꯫ ꯃꯥ, ꯈ꯭ꯔꯤꯁꯃꯥꯁꯀꯤ꯫ ꯃꯣꯅꯣ, ꯄꯄꯥꯒꯤ ꯃꯣꯏ ꯕꯣꯁꯅ ꯌꯦꯡꯉꯨ꯫ ꯅꯠꯇꯦ, ꯀꯦꯛ ꯑꯣꯏꯔꯝꯒꯅꯤ꯫ ꯀꯦꯛꯔꯣ? ꯑꯩꯅ ꯑꯃ ꯃꯤꯁꯇ꯭ꯔꯤꯅꯦ ꯍꯥꯏꯔꯤ꯫ ꯑꯁꯤꯅ ꯅꯪꯒꯤ ꯇꯤꯐꯤꯟꯗꯣ꯫ ꯑꯗꯨꯒꯅꯦ, ꯍꯥꯏꯕꯁꯦ ꯅꯪ ꯑꯃꯒ ꯆꯥꯔꯣ, ꯆꯣ ꯃꯥ ꯂꯧ, ꯃꯥ ꯑꯗꯨꯝ ꯆꯥꯅꯕ ꯂꯩꯃꯦ꯫ ꯑꯣ, ꯑꯣ, ꯑꯣ꯫ ꯀꯩꯅꯣꯗꯣ, ꯀꯩ ꯍꯥꯏꯕ? ꯀꯣꯡꯒ꯭ꯔꯦꯡ꯫ ꯀꯣꯡꯒ꯭ꯔꯦꯡꯗꯣ? ꯀꯣꯔꯤꯌꯥꯗꯤ ꯂꯩꯃꯤꯅꯦ꯫ ꯀꯣꯔꯤꯌꯥꯒꯤ ꯀꯝꯄꯦꯅꯤꯅꯦ꯫ ꯑꯣ, ꯑꯣ, ꯃꯌꯥꯝꯁꯦ ꯑꯁꯤ ꯃꯨꯛꯕꯥꯡ ꯇꯧꯖꯔꯅꯤ꯫ ꯃꯌꯥꯝꯁꯤ ꯀꯣꯡꯒ꯭ꯔꯦꯡꯅꯦꯕꯀꯣ, ꯀꯣꯔꯤꯌꯥꯗꯩ ꯂꯥꯛꯄꯅꯦ ꯍꯥꯏꯌꯦ꯫ ꯑꯗꯣ ꯑꯩꯈꯣꯏꯒꯤ ꯃꯣꯏ ꯃꯄꯥꯒꯤ ꯃꯣꯏ ꯑꯣꯐꯤꯁꯀꯤ ꯕꯣꯁꯇꯨꯅꯅꯦ, ꯑꯩꯅ ꯍꯥꯏꯕ ꯁꯪꯒꯣꯝꯗꯣ꯫ ꯀꯣꯔꯤꯌꯥꯗꯩ ꯄꯨꯔꯛꯄꯗꯣ ꯃꯉꯣꯟꯗ ꯑꯃꯨꯛꯀ ꯆꯥꯔꯨꯁꯦ ꯍꯥꯏꯕꯤꯔꯛꯏꯕ꯫ ꯑꯩꯈꯣꯏ ꯁꯪꯒꯣꯝꯗꯨꯅ, ꯑꯩꯅ ꯍꯥꯏꯕ ꯁꯪꯒꯣꯝꯗꯨꯅ ꯁꯤꯅꯤ꯫ ꯑꯩꯈꯣꯏ ꯑꯁꯤꯅ ꯁꯪꯒꯣꯝ ꯖꯥꯠ ꯑꯃꯅꯦꯕ ꯑꯁꯤꯁꯨ꯫ ꯅꯪ ꯀꯣꯟꯗꯦꯟꯁ ꯃꯤꯜꯛ ꯇꯥꯏꯞꯇꯁꯦ꯫ ꯈꯪꯗꯦ, ꯑꯩꯁꯨ ꯑꯃꯨꯛ ꯎꯖꯗꯦ꯫ ꯅꯟꯗꯤꯅꯤꯅꯦꯕ ꯁꯦ, ꯑꯩꯈꯣꯏ ꯑꯣꯐꯤꯁꯇꯗꯤ ꯁꯤꯅ ꯆꯥ ꯂꯣꯜꯂ ꯊꯛꯑꯦꯕ꯫ ꯁꯤꯒꯤ ꯂꯣꯏꯔꯦ꯫ ꯈ꯭ꯔꯤꯁꯃꯥꯁꯀꯤ ꯀꯩꯅꯣꯅꯦꯕ꯫ ꯄ꯭ꯔꯤ ꯈ꯭ꯔꯤꯁꯃꯥꯁꯀꯤ ꯄꯤꯔꯛꯏꯔꯣ? ꯑꯇꯩ ꯄꯤꯔꯔꯣꯏꯗ꯭ꯔꯣ? ꯃꯥ ꯈ꯭ꯔꯤꯁꯃꯥꯁꯇꯤ ꯃꯥ ꯆꯠꯈ꯭ꯔꯅꯤ ꯀꯦꯔꯂꯥꯗ꯫ ꯃꯌꯨꯝꯗ ꯍꯌꯦꯡ ꯆꯠꯈ꯭ꯔꯅꯤ꯫ ꯑꯣꯍꯣ, ꯑꯗꯨꯅ ꯑꯦꯗꯚꯥꯟꯁ ꯄꯤꯊꯣꯛꯑꯝꯃꯤꯕ? ꯑꯩꯈꯣꯏ ꯑꯦꯗꯚꯥꯟꯁ꯫ ꯑꯗꯣ ꯑꯣꯐꯤꯁ ꯁꯨꯇꯤ ꯄꯤꯗ꯭ꯔꯣ? ꯑꯣꯐꯤꯁꯇꯤ ꯈ꯭ꯔꯤꯁꯃꯥꯁꯀꯤ ꯕꯟꯗ ꯂꯩꯅꯤ꯫ ꯅꯨꯃꯤꯠ ꯀꯌꯥꯅꯤ? ꯅꯣꯡꯃꯇ ꯂꯩꯅꯤ꯫ ꯐꯔꯦ, ꯐꯔꯦ, ꯐꯤ ꯍꯣꯡꯗꯣ꯫ ꯄ꯭ꯔꯥꯏꯚꯦꯠ ꯀꯝꯄꯦꯅꯤ ꯀꯌꯥ ꯂꯩ? ꯃꯌꯥꯝ, ꯑꯩ ꯍꯧꯖꯤꯛꯀꯣ ꯁꯪꯒꯣꯝꯁꯦ ꯂꯣꯟꯊꯣꯛꯑꯦꯕ꯫ ꯁꯪꯒꯣꯝꯁꯦ ꯉꯁꯤ ꯀꯥꯎꯊꯣꯛꯅ ꯑꯅꯤꯔꯛ ꯄꯨꯅ ꯂꯥꯛꯑꯦ ꯃꯌꯥꯝ꯫ ꯑꯗꯣ ꯁꯤꯒꯅ ꯑꯩ ꯍꯤꯟꯖꯥꯡ ꯊꯣꯡꯗꯣꯛꯑꯅꯦꯕꯀꯣ꯫ ꯑꯗꯣ ꯃꯣꯏ ꯕꯕꯥꯒꯤ ꯀꯩꯅꯣꯒ ꯆꯦꯡꯕꯥꯛꯁꯤꯒꯅꯦ ꯁꯪꯒꯣꯝꯁꯤꯒ ꯈꯔ ꯄꯤꯔꯒꯦ꯫ ꯑꯗꯨꯒ ꯑꯩꯅ ꯈꯪꯗꯅ ꯀꯦꯛꯁꯦ ꯑꯀꯛꯄ ꯈꯔ ꯄꯨꯅ ꯂꯥꯛꯑꯦꯕꯀꯣ꯫ ꯑꯗꯣ ꯁꯤꯝꯒ ꯃꯉꯣꯟꯗ ꯄꯤꯖꯔꯒꯦꯕꯀꯣ꯫ ꯑꯗꯣ ꯃꯊꯪ ꯇꯥꯕ ꯚꯤꯗꯤꯑꯣ ꯃꯌꯥꯝ ꯅꯣꯡꯉꯥꯜꯂꯒ ꯌꯦꯡꯉꯁꯦꯕꯀꯣ꯫ Nita Production. ꯒꯨꯗ ꯃꯣꯔꯅꯤꯡ ꯃꯌꯥꯝ꯫ ꯃꯌꯥꯝ, ꯍꯧꯖꯤꯛꯁꯦ ꯑꯌꯨꯛꯀꯤ ꯄꯨꯡ 9 ꯇꯥꯔꯦ꯫ ꯑꯗꯣ ꯃꯣꯅꯣꯒꯤ ꯄ꯭ꯔꯣꯒ꯭ꯔꯥꯝꯁꯦ ꯉꯁꯤ ꯂꯣꯏꯁꯤꯟꯕ ꯅꯨꯃꯤꯠꯅꯦꯕꯀꯣ, ꯑꯗꯨꯒꯤ ꯃꯥꯒꯤ ꯂꯣꯏꯁꯤꯟꯕ ꯅꯨꯃꯤꯠꯁꯤꯒꯤ ꯃꯇꯦꯛ ꯈꯔ ꯅꯝꯖꯍꯧꯔꯦ ꯃꯌꯥꯝ꯫ ꯑꯗꯣ ꯃꯥ ꯆꯠꯈ꯭ꯔꯦꯕꯀꯣ, ꯃꯃꯥꯟꯅꯕꯤꯗꯨꯗꯤ ꯉꯁꯤ ꯂꯩꯇ꯭ꯔꯦ, ꯃꯌꯨꯝ ꯆꯠꯈ꯭ꯔꯦ꯫ ꯑꯗꯣ ꯃꯥ ꯆꯠꯈ꯭ꯔꯦꯕ꯫ ꯑꯗꯣ ꯀꯩꯀꯩ ꯃꯊꯪ ꯇꯥꯕ ꯀꯩꯀꯩ ꯌꯦꯡꯍꯟꯕ ꯌꯥꯕ ꯑꯗꯨꯝ ꯃꯌꯥꯝꯗ ꯌꯦꯡꯍꯟꯖꯔꯛꯀꯦ꯫ ꯑꯗꯨꯝ ꯌꯦꯡꯃꯤꯟꯅꯁꯦꯕꯀꯣ꯫ ꯒꯨꯗ ꯏꯚꯤꯅꯤꯡ ꯃꯌꯥꯝ꯫ ꯃꯌꯥꯝ, ꯍꯧꯖꯤꯛꯁꯦ ꯅꯨꯡꯊꯤꯟꯒꯤ ꯄꯨꯡ 6:30 ꯇꯥꯔꯦꯕꯀꯣ꯫ ꯑꯗꯣ ꯑꯩꯅ ꯉꯔꯥꯡꯗꯒꯤ ꯚꯤꯗꯤꯑꯣꯁꯦ ꯈꯔ ꯈꯔ ꯀꯥꯞꯄꯅꯦꯕ꯫ ꯑꯗꯣ ꯉꯔꯥꯡ ꯅꯨꯡꯗꯥꯡ ꯄꯨꯡ ꯑꯩꯅ 7:30, 8ꯃꯨꯛ ꯑꯩꯈꯣꯏ ꯕꯖꯥꯔꯗꯒꯤꯅꯦ, ꯕꯖꯥꯔꯗ ꯉꯥꯏꯍꯥꯛ ꯊꯣꯛꯎꯏꯕ, ꯉꯥ ꯂꯧꯕ, ꯑꯗꯨꯗꯒꯤ ꯑꯗꯨꯝ ꯀꯥꯞꯆꯔꯛꯄꯅꯦ ꯃꯇꯦꯛ ꯃꯇꯦꯛꯀꯣ꯫ ꯍꯧꯖꯤꯛꯇꯤ ꯈ꯭ꯔꯤꯁꯃꯥꯁ ꯃꯇꯝ ꯌꯧꯔꯦ ꯍꯥꯏꯅꯅꯦ, ꯂꯝꯕꯤꯗ ꯑꯩꯈꯣꯏꯒꯤ ꯀꯩꯅꯣꯒꯤ ꯃꯣꯏ ꯁꯦꯟꯇꯥ ꯀ꯭ꯂꯣꯁꯀ ꯍꯥꯏꯗ꯭ꯔꯥ, ꯃꯗꯨ ꯁꯦꯠꯅꯕ ꯈ꯭ꯔꯤꯁꯃꯥꯁꯀꯤ ꯉꯁꯛ ꯉꯁꯛ ꯉꯥꯡꯕꯁꯤꯡꯗꯣ, ꯗ꯭ꯔꯦꯁ ꯈꯔ ꯌꯥꯝ ꯌꯣꯜꯍꯧꯔꯦꯕꯀꯣ ꯃꯌꯥꯝ꯫ ꯑꯗꯨꯝ ꯇꯧ ꯌꯦꯡ ꯂꯥꯛꯄꯗꯒꯤ ꯃꯣꯏ ꯃꯄꯥꯁꯨ ꯐꯪꯅꯔꯦ, ꯐꯪꯅꯅ ꯂꯝꯕꯤꯗ ꯃꯥꯁꯨ ꯑꯣꯐꯤꯁꯇꯒꯤ ꯍꯜꯂꯛꯄꯗꯒꯤ ꯑꯗꯣ ꯆꯪꯃꯤꯟꯅꯔꯦꯕꯀꯣ꯫ ꯑꯗꯣ ꯃꯥꯅ ꯃꯣꯏ ꯑꯣꯐꯤꯁꯇꯒꯤ ꯃꯣꯏ ꯀꯩꯅꯣꯒꯤ ꯀꯝꯄꯦꯅꯤ ꯃꯄꯨꯅ ꯈ꯭ꯔꯤꯁꯃꯥꯁꯁꯦ ꯌꯧꯔꯦ ꯍꯥꯏꯅꯅꯦ, ꯑꯗꯣ ꯒꯤꯐ ꯑꯃꯃꯝ ꯄꯤꯔꯛꯑꯦꯕꯀꯣ꯫ ꯒꯤꯐꯇꯨꯗꯤ ꯃꯥꯅ ꯆꯪꯍꯟꯕꯗꯨꯅꯦꯕꯀꯣ ꯃꯌꯥꯝ꯫ ꯑꯗꯣ ꯑꯗꯨꯝ ꯎꯕꯗꯗꯤ ꯀꯦꯛ ꯃꯥꯜꯂꯦꯕ꯫ ꯑꯗꯣ ꯃꯅꯨꯡꯗ ꯀꯃꯥꯏ ꯀꯃꯥꯏ ꯇꯧꯒꯦ ꯍꯥꯏꯗꯣ ꯍꯥꯡꯗꯣꯛꯑꯒ ꯆꯥꯒꯦ ꯍꯥꯏꯅ ꯅꯨꯡꯗꯥꯡꯗꯨꯒ ꯇꯧꯕꯅꯦꯕ꯫ ꯑꯗꯣ ꯊꯦꯡꯉꯦ ꯍꯥꯏꯅ ꯆꯥꯗ꯭ꯔꯦ꯫ ꯃꯣꯅꯣꯁꯨ ꯀꯩꯅꯣ ꯇꯧꯔꯦ, ꯆꯥꯛ ꯂꯥꯝꯃꯦ ꯍꯥꯏꯅꯅꯦ ꯀꯦꯛ ꯆꯥꯔꯣꯏ ꯇꯨꯝꯈ꯭ꯔꯦꯕ꯫ ꯑꯗꯨꯗꯒꯤ ꯃꯣꯏ ꯃꯄꯥꯁꯨ ꯆꯥꯗ꯭ꯔꯦ꯫ ꯑꯗꯒꯤ ꯑꯩꯁꯨ ꯑꯗꯨꯝ ꯀꯥꯎꯔꯦ, ꯅꯣꯡꯉꯥꯜꯂꯒ ꯆꯥꯒꯦꯁꯨ ꯀꯥꯎꯔꯦꯕ, ꯃꯥꯏ ꯃꯥꯏ ꯆꯠꯅꯕꯗ꯫ ꯃꯣꯅꯣꯁꯨ ꯉꯁꯤꯒꯤ ꯃꯥꯏ ꯄ꯭ꯔꯣꯒ꯭ꯔꯥꯝ ꯂꯣꯏꯁꯤꯟꯕ ꯅꯨꯃꯤꯠꯅꯦꯕꯀꯣ, ꯑꯗꯨꯒꯤ ꯆꯠꯈ꯭ꯔꯦ ꯖꯥꯡ ꯖꯥꯡ ꯂꯧꯅ꯫ ꯑꯗꯣ ꯃꯄꯥꯁꯨ ꯆꯠꯈ꯭ꯔꯦ꯫ ꯑꯗꯣ ꯍꯥꯡꯗꯣꯛꯅ ꯆꯥꯕꯩ ꯃꯇꯝ ꯐꯪꯗ꯭ꯔꯦ꯫ ꯑꯗꯣ ꯅꯨꯡꯊꯤꯟꯗ ꯀꯩꯅꯣ ꯇꯧꯒꯦ ꯍꯥꯏꯅ ꯇꯧꯕꯗꯨꯁꯨ ꯃꯇꯝ ꯐꯪꯍꯧꯗ꯭ꯔꯦꯕꯀꯣ꯫ ꯑꯗꯣ ꯃꯌꯥꯝ ꯀꯩꯅꯣ ꯇꯧꯒꯦ, ꯑꯗꯨ ꯀꯦꯛꯇꯨꯁꯨ ꯌꯦꯡꯉꯒꯦ꯫ ꯑꯗꯨꯗꯒꯤ ꯑꯩꯅ ꯑꯩꯒꯤ ꯊꯕꯛ ꯂꯣꯏꯔꯒ ꯆꯥ ꯑꯍꯥꯎꯕ ꯑꯃ ꯂꯣꯜꯂꯦꯕꯀꯣ꯫ ꯑꯗꯣ ꯆꯥ ꯑꯍꯥꯎꯕꯁꯤꯒ ꯀꯦꯛꯁꯤꯒ ꯆꯥꯒꯦꯕꯀꯣ꯫ ꯌꯦꯡꯍꯟꯖꯒꯦ ꯃꯌꯥꯝ꯫ ꯌꯦꯡꯁꯦꯕ, ꯌꯦꯡꯍꯜꯂꯛꯀꯦ꯫ ꯃꯌꯥꯝ, ꯑꯩꯒꯤ ꯆꯥꯁꯤꯒ ꯂꯩꯔꯦ꯫ ꯆꯥꯁꯦ ꯏꯪꯈ꯭ꯔꯕ ꯈꯪꯗꯦ꯫ ꯑꯗꯣ ꯉꯔꯥꯡ ꯄꯨꯔꯛꯄ ꯀꯦꯛꯁꯦ ꯁꯤꯒ ꯂꯩꯔꯦꯕ, ꯀꯣꯡꯒ꯭ꯔꯦꯡꯁꯤꯒ꯫ ꯑꯗꯣ ꯃꯊꯪꯒꯤ ꯃꯨꯛꯕꯥꯡ ꯇꯧꯔꯛꯄꯁꯦ ꯃꯌꯥꯝ, ꯀꯦꯛ ꯀꯩꯅꯣꯁꯦ ꯀꯣꯡꯒ꯭ꯔꯦꯡꯁꯤꯅ ꯑꯣꯏꯅ ꯇꯧꯔꯛꯑꯒꯦ ꯃꯌꯥꯝ꯫ ꯁꯤ ꯀꯣꯡꯒ꯭ꯔꯦꯡꯁꯤꯅ ꯑꯣꯏꯅ ꯇꯧꯔꯛꯑꯒꯦꯕꯀꯣ꯫ ꯑꯗꯣ ꯑꯩ ꯍꯧꯖꯤꯛ ꯀꯦꯛꯁꯦ ꯍꯥꯡꯗꯣꯛꯑꯒꯦꯕ꯫ ꯑꯗꯣ ꯃꯊꯪ ꯃꯊꯪ ꯌꯦꯡꯁꯦꯕꯀꯣ, ꯍꯥꯎꯕ꯭ꯔꯥ ꯍꯥꯎꯇꯕ꯭ꯔꯥ ꯑꯩ ꯌꯦꯡꯒꯦ ꯆꯥꯅ꯫ ꯃꯌꯥꯝ, ꯍꯧꯖꯤꯛ ꯀꯦꯛꯁꯦ ꯍꯨꯛꯑꯦꯕꯀꯣ, ꯌꯥꯝ ꯍꯥꯎꯔꯦ꯫ ꯑꯗꯣ ꯑꯩꯅ ꯀꯦꯛꯁꯦ ꯍꯨꯛꯅ ꯆꯥꯒꯦ ꯇꯧꯔꯛꯄꯗꯅꯦ, ꯏꯆꯥꯅꯨꯄꯤꯅꯦ, ꯃꯣꯏ ꯃꯃꯥꯟꯅꯕꯤ ꯃꯌꯥꯝ ꯂꯥꯛꯅꯅꯦ, ꯑꯩ ꯃꯈꯣꯟꯁꯦ ꯍꯥꯞꯄ ꯅꯪꯍꯧꯗ꯭ꯔꯦꯕꯀꯣ꯫ ꯃꯣꯏ ꯍꯧꯖꯤꯛ ꯔꯨꯝꯗ ꯆꯪꯅ ꯃꯣꯏ ꯋꯥꯔꯤ ꯋꯥꯇꯥꯏ ꯁꯥꯟꯅꯔꯤ꯫ ꯑꯗꯣ ꯑꯩ ꯍꯧꯖꯤꯛ ꯀꯦꯛꯁꯦ ꯐꯖꯅ ꯐꯝꯅ ꯆꯥꯊꯣꯛꯑꯒꯦ ꯃꯌꯥꯝ꯫ ꯆꯥꯁꯤꯒ ꯍꯥꯎꯁꯨ ꯌꯥꯝ ꯍꯥꯎꯔꯝꯃꯦꯕꯀꯣ꯫ ꯆꯥꯁꯤꯒ ꯀꯦꯛꯁꯤꯒ ꯆꯥꯔꯒꯦ꯫ ꯑꯗꯣ ꯆꯥꯔꯤ ꯆꯥꯔꯤꯉꯩꯗ ꯑꯩꯒꯤ ꯚꯤꯗꯤꯑꯣꯁꯤꯁꯨ ꯑꯗꯨꯝ ꯊꯝꯅꯕ ꯇꯧꯔꯒꯦꯕꯀꯣ꯫ ꯃꯊꯪꯒꯤ ꯚꯤꯗꯤꯑꯣꯗ ꯑꯃꯨꯛ ꯃꯌꯥꯝ ꯐꯪꯅꯔꯁꯤ꯫ ꯑꯗꯣ ꯑꯅꯧꯕ ꯏꯆꯤꯟ ꯏꯅꯥꯎꯁꯤꯡꯅ ꯑꯩꯒꯤ ꯚꯤꯗꯤꯑꯣꯁꯦ ꯅꯧꯅ ꯐꯪꯅꯕꯤꯕ ꯇꯥꯔꯒꯗꯤ ꯂꯥꯏꯛ, ꯁꯤꯌꯔ ꯑꯦꯟ ꯁꯕꯁꯀ꯭ꯔꯥꯏꯕ ꯇꯧꯁꯟꯕꯤꯔꯝꯃꯣ꯫ ꯑꯗꯣ ꯉꯁꯤꯒꯤ ꯑꯣꯏꯅ